ꯅꯨꯄꯤ ꯈꯔ ꯃꯅꯤꯄꯨꯔ ꯃꯄꯥꯟꯗ ꯂꯩꯔꯦ ꯍꯥꯏꯗꯅ, ꯋꯥꯔꯛꯄꯤꯅꯤꯡꯉꯥꯏ ꯀꯅꯥꯁꯨ ꯂꯩꯇ꯭ꯔꯦ ꯍꯥꯏꯗꯅ, ꯊꯕꯥꯛꯁꯦ ꯅꯤꯛꯑ ꯅꯤꯛꯑꯒ ꯔꯤꯜꯁꯦ ꯊꯥꯒꯠꯈ꯭ꯔꯤꯕ, ꯅꯤꯡꯁꯦ ꯅꯤꯛꯑ ꯅꯤꯛꯑꯒ, ꯑꯗꯒꯤ ꯅꯨꯄꯥꯁꯤ ꯀꯅꯥ ꯀꯅꯥꯅꯣ ꯈꯪꯗꯦ ꯀꯣꯜꯂ ꯀꯣꯜꯂꯒ ꯔꯤꯜꯁꯦ ꯊꯥꯒꯠꯂꯛꯏꯕ꯫ ꯑꯗꯣ ꯑꯩ ꯅꯣꯛꯁꯨ ꯅꯣꯛꯅꯤꯡꯉꯦꯕ꯫ ꯊꯕꯥꯛꯁꯦ ꯅꯤꯛꯅꯕ ꯃꯄꯨꯅ ꯏꯁꯣꯔꯅ ꯄꯥꯜꯂꯛꯄ ꯅꯠꯇꯦꯕ꯫ ꯅꯈꯣꯏ ꯅꯀꯣꯛꯇꯣ ꯒ꯭ꯌꯥꯟꯗꯨ ꯂꯩꯌꯣꯕ꯫ ꯊꯕꯥꯛꯁꯦ ꯅꯤꯛꯅꯕ ꯄꯥꯜꯂꯛꯄ ꯅꯠꯇꯦ, ꯊꯕꯥꯛꯁꯦ ꯑꯉꯥꯡꯒꯤꯅꯦꯕ꯫ ꯅꯤꯡꯁꯦ ꯅꯤꯛꯑꯒ ꯂꯩꯅꯕ ꯅꯠꯇꯦꯕ꯫ ꯃꯥꯒꯤ ꯃꯥꯒꯤ ꯗꯔꯀꯥꯔꯒꯤ ꯄꯥꯜꯂꯛꯏꯕ, ꯏꯁꯣꯔꯅ ꯃꯄꯨꯅ ꯄꯥꯜꯂꯛꯏꯕ, ꯑꯩꯈꯣꯏꯗ ꯄꯤꯔꯛꯏꯕ ꯄꯥꯔꯠꯁꯤꯡꯁꯦ ꯗꯔꯀꯥꯔ ꯑꯃꯃꯝ ꯂꯩꯕꯒꯤꯅꯦꯕ꯫ ꯊꯕꯥꯛꯁꯦ ꯃꯥꯒꯤ ꯃꯥꯒꯤ ꯃꯇꯝꯗ ꯑꯉꯥꯡꯒꯤ ꯃꯆꯤꯟꯖꯥꯛ ꯑꯣꯏꯅꯕ, ꯑꯉꯥꯡꯒꯤꯗꯃꯛꯅꯦꯕ ꯄꯥꯜꯂꯛꯏꯁꯦ꯫ ꯅꯤꯛꯑꯒ ꯂꯩꯅꯕ ꯅꯠꯇꯦꯕ꯫ ꯀꯅꯥꯗꯅꯣꯕ ꯅꯣꯏꯅ ꯌꯦꯡꯍꯟꯅꯤꯡꯉꯤꯁꯤ ꯊꯕꯥꯛ ꯅꯤꯛꯑꯒ? ꯑꯗꯒꯤ ꯀꯔꯝꯕ ꯃꯔꯝ ꯆꯥꯕ ꯏꯃꯨꯡꯅ, ꯀꯔꯝꯕ ꯃꯔꯝ ꯆꯥꯕ ꯐꯦꯃꯤꯂꯤꯅ ꯑꯁꯤ ꯊꯕꯥꯛ ꯅꯤꯛꯏꯕ ꯅꯨꯄꯤꯁꯦ, ꯑꯁ, ꯃꯔꯝ ꯆꯥꯏ, ꯑꯁꯤꯗꯤ ꯏꯃꯧ ꯑꯣꯏꯔꯒꯦ, ꯅꯠꯇ꯭ꯔꯒꯅ ꯑꯁꯤ ꯑꯩ ꯄꯥꯝꯃꯦ, ꯂꯧꯔꯒꯦꯅ ꯀꯔꯝꯕ ꯃꯔꯝ ꯆꯥꯕ ꯅꯨꯄꯥꯅ ꯍꯥꯏꯒꯅꯤ? ꯅꯈꯣꯏ ꯅꯀꯣꯛꯇꯣ ꯑꯝꯇ ꯈꯜꯂꯣꯕ꯫ ꯁꯨꯡꯍꯥꯏ ꯍꯥꯏꯔꯣꯏꯕ꯫ ꯑꯩꯈꯣꯏꯁꯨ ꯌꯦꯡꯅꯤꯡꯗꯦꯕ꯫ ꯎꯁꯨ ꯎꯅꯤꯡꯗꯦ, ꯌꯦꯡꯁꯨ ꯌꯦꯡꯅꯤꯡꯗꯦꯕ꯫ ꯉꯥꯎꯔꯤ ꯐꯩꯔꯤ, ꯅꯤꯁꯥ ꯆꯥꯕ, ꯑꯗꯒꯤ ꯒ꯭ꯌꯥꯟ ꯇꯥꯗꯕ ꯑꯉꯥꯎ ꯑꯐꯩ ꯈꯔꯅꯗꯤ ꯌꯦꯡꯉꯝꯕ ꯌꯥꯏ꯫ ꯑꯗꯨꯒ ꯃꯔꯝ ꯆꯥꯕ ꯅꯨꯄꯥꯅꯗꯤ ꯀꯩꯗꯧꯉꯩꯗꯁꯨ ꯌꯦꯡꯁꯨ ꯌꯦꯡꯉꯣꯏ, ꯀꯣꯏꯒꯦꯁꯨ ꯍꯥꯏꯔꯣꯏ, ꯂꯧꯁꯨ ꯂꯧꯔꯣꯏꯕ꯫ ꯅꯈꯣꯏ ꯑꯗꯨꯝ ꯕꯗꯅꯥꯝ ꯆꯥꯔꯒꯅꯦ, ꯇꯥꯔꯒ ꯑꯗꯨꯝ ꯂꯩꯒꯅꯦꯕ꯫ ꯑꯣꯛꯇꯕꯤꯒꯤ ꯃꯤꯡꯊꯣꯜ ꯐꯪꯉꯒ ꯑꯗꯨꯝ ꯄꯨꯟꯁꯤ ꯂꯦꯟꯒꯅꯤ, ꯀꯔꯤꯝ ꯀꯥꯟꯅꯔꯣꯏ꯫ ꯑꯗꯣ ꯋꯥꯔꯛꯄꯤꯅꯤꯡꯉꯥꯏ ꯂꯩꯇ꯭ꯔꯦ ꯍꯥꯏꯗꯅ ꯅꯣꯏꯅ ꯇꯧꯅꯤꯡꯕ ꯇꯧꯔꯤꯗꯣ, ꯑꯩꯈꯣꯏ ꯈꯨꯗꯤꯡꯃꯛꯄꯨ ꯋꯥꯔꯛꯄ ꯉꯝꯕ ꯃꯄꯨ ꯑꯃꯁꯨ ꯂꯩꯔꯤ ꯍꯥꯏꯕꯁꯦ ꯃꯁꯤꯁꯨ ꯀꯥꯎꯒꯅꯣꯕ꯫ ꯃꯁꯤꯒꯤ ꯄ꯭ꯔꯃꯥꯟ ꯍꯥꯏꯕꯕꯨ ꯎꯔꯐꯤ ꯖꯥꯕꯦꯗꯅ ꯇꯧꯅꯤꯡ ꯇꯧꯅꯤꯡꯕꯇ ꯗꯔꯀꯥꯔ ꯂꯩꯇꯦ, ꯑꯩ ꯇꯧꯅꯤꯡꯕ ꯇꯧꯒꯅꯤ, ꯑꯩ ꯈꯨꯁꯤꯅꯤ ꯍꯥꯏꯗꯅ ꯃꯥꯒꯤ ꯀꯜꯆꯔ ꯀꯔꯦꯝꯅꯕ, ꯃꯥꯒꯤ ꯙꯔꯃꯕꯨ ꯀꯔꯦꯝꯅꯔꯒ ꯇꯧꯅꯤꯡꯕ ꯇꯧꯕꯗꯣ, ꯑꯗꯣ ꯉꯁꯤꯗꯤ ꯌꯦꯡꯉꯣ, ꯃꯥꯒꯤ ꯐꯤꯕꯝꯁꯤ ꯀꯔꯤ ꯑꯣꯏꯔꯤ ꯌꯦꯡꯉꯣꯕ꯫ ꯑꯁꯤ ꯎꯔꯐꯤ ꯖꯥꯕꯦꯗꯅꯤ, ꯄꯨꯔꯥ ꯚꯥꯏꯔꯦꯜ ꯅꯨꯄꯤꯅꯤ ꯑꯁꯤ꯫ ꯏꯟꯗꯤꯌꯥꯗ ꯃꯥ ꯈꯪꯗꯕ ꯂꯩꯇꯦ꯫ ꯑꯗꯣ ꯃꯥꯒꯤ ꯐꯤꯕꯝꯁꯦ ꯍꯧꯖꯤꯛ ꯌꯦꯡꯉꯣ ꯀꯔꯤꯅꯣ꯫ ꯑꯗꯒꯤ ꯅꯨꯄꯤ ꯃꯌꯥꯝ ꯑꯃꯁꯨ, ꯊꯕꯥꯛ ꯅꯤꯛꯄ ꯅꯨꯄꯤ ꯃꯌꯥꯝ ꯑꯃꯁꯨ ꯍꯧꯖꯤꯛ, ꯅꯨꯄꯤ ꯀꯌꯥ ꯑꯃ ꯍꯧꯖꯤꯛ ꯍꯣꯁꯄꯤꯇꯥꯂꯥꯏꯁ ꯇꯧꯔꯒ ꯍꯣꯁꯄꯤꯇꯥꯜꯗ ꯂꯩꯕꯁꯨ ꯃꯌꯥꯝ ꯂꯩ꯫ ꯊꯕꯥꯛ ꯅꯤꯛꯄ ꯀꯥꯡꯕꯨ ꯕ꯭ꯔꯦꯁ ꯀꯦꯟꯁꯔꯅ ꯅꯥꯔꯒ ꯁꯤꯈꯤꯕꯁꯨ ꯌꯥꯎꯔꯦ, ꯅꯥꯔꯒ ꯂꯩꯕꯁꯨ ꯌꯥꯎꯔꯤ꯫ ꯑꯩ ꯎꯠꯄꯗꯣ ꯁꯤꯗꯗꯤ ꯁꯨꯝ ꯎꯠꯅꯤꯡꯗ꯭ꯔꯦꯕ꯫ ꯕ꯭ꯔꯦꯁ ꯀꯦꯟꯁꯔꯅ ꯅꯥꯔꯒ, ꯑꯗꯣ ꯃꯆꯤꯟꯅ ꯃꯁꯥꯅꯁꯨ ꯗꯥꯏꯔꯦꯛ ꯍꯥꯏꯌꯦꯕ, ꯑꯩ ꯉꯥꯎꯁꯟꯅꯔꯨꯕꯒꯤ ꯅꯠꯇ꯭ꯔꯒꯅ ꯁꯤꯒꯤ ꯐꯤꯕꯝꯗ ꯄꯨꯟꯁꯤꯁꯤ ꯍꯤꯡꯉꯨꯕꯒꯤ ꯑꯩ ꯃꯄꯨꯅ ꯄꯤꯔꯛꯄ ꯄꯥꯅꯤꯁꯃꯦꯟ ꯃꯥꯜꯂꯤ ꯍꯥꯏꯗꯅꯅꯦ ꯃꯁꯥꯅ ꯍꯥꯏꯕꯁꯨ ꯃꯌꯥꯝ ꯌꯥꯎꯔꯤꯑꯕ꯫ ꯑꯩ ꯁꯨꯝ ꯎꯠꯅꯤꯡꯗꯦ, ꯅꯨꯡꯉꯥꯏꯇꯦꯕ꯫ ꯕ꯭ꯔꯦꯁ ꯀꯦꯟꯁꯔ ꯅꯥꯕꯁꯨ ꯃꯌꯥꯝ ꯌꯥꯎꯔꯤ꯫ ꯑꯗꯣ ꯋꯥꯔꯛꯄꯤꯅꯤꯡꯉꯥꯏ ꯂꯩꯇ꯭ꯔꯦ ꯍꯥꯏꯗꯅ ꯇꯧꯅꯤꯡꯕ ꯇꯧꯔꯤꯗꯣ, ꯑꯩꯈꯣꯏ ꯈꯨꯗꯤꯡꯃꯛꯄꯨ ꯋꯥꯔꯛꯄ ꯉꯝꯕ ꯃꯄꯨ ꯑꯃꯗꯤ ꯂꯩꯔꯤ ꯍꯥꯏꯕꯁꯦ ꯃꯁꯤ ꯀꯥꯎꯗꯕ ꯐꯩ꯫ ꯑꯗꯨꯒ ꯏꯁꯥ ꯏꯁꯥꯒꯤ ꯀꯜꯆꯔ ꯉꯥꯛꯑꯒ, ꯙꯔꯃ ꯈꯨꯗꯤꯡꯃꯛꯀꯤ ꯂꯥꯏꯔꯤꯛꯇ ꯏꯔꯤ, ꯅꯨꯄꯤꯁꯦ ꯐꯖꯕ ꯐꯤꯖꯣꯜ ꯁꯦꯠꯂꯨ ꯍꯥꯏꯗꯅ, ꯑꯗꯨ ꯁꯦꯠꯂꯒ ꯃꯥꯒꯤ ꯃꯥꯒꯤ ꯀꯜꯆꯔ ꯉꯥꯛꯑꯒ ꯂꯩꯕꯗꯣ, ꯑꯗꯨꯗꯒꯤ ꯍꯦꯟꯅ ꯐꯕ ꯂꯩꯇꯦ꯫ ꯑꯗꯨꯅ ꯑꯩꯈꯣꯏ ꯂꯣꯏꯅꯃꯛ ꯅꯣꯡꯃ ꯁꯤꯒꯗꯕ ꯄꯨꯟꯁꯤꯅꯤ꯫ ꯁꯤꯗ ꯆꯍꯤ 200 300 ꯍꯤꯡꯉꯒ ꯂꯩꯒꯗꯕ ꯀꯅꯥꯁꯨ ꯂꯩꯇꯦ꯫ ꯑꯗꯨꯅ ꯑꯐꯕ ꯊꯕꯛ ꯈꯔ ꯇꯧꯍꯧꯕ, ꯃꯌꯥꯝꯅ ꯌꯥꯕ, ꯃꯄꯨꯅ ꯌꯥꯕ ꯊꯕꯛ ꯈꯔ ꯇꯧꯍꯧꯕ, ꯁꯤꯗꯒꯤ ꯍꯦꯟꯅ ꯀꯥꯟꯅꯕ ꯂꯩꯇꯦ꯫ ꯍꯥꯏꯕꯗꯤ ꯙꯔꯃ ꯈꯨꯗꯤꯡꯃꯛꯀꯤ ꯂꯥꯏꯔꯤꯛꯇ ꯅꯠꯇ꯭ꯔꯒꯅ ꯙꯔꯃ ꯈꯨꯗꯤꯡꯃꯛꯀꯤ ꯊꯥꯖꯕꯁꯦ, ꯁꯤꯔꯕ ꯃꯇꯨꯡꯗꯁꯨ ꯄꯨꯟꯁꯤ ꯑꯃ ꯂꯩ, ꯂꯥꯏꯐ ꯑꯥꯐꯇꯔ ꯗꯦꯠ ꯍꯥꯏꯕ ꯑꯃ, ꯃꯌꯥꯝ ꯃꯁꯤꯁꯨ ꯂꯣꯏꯅ ꯊꯥꯖꯅꯩꯌꯦꯕ꯫ ꯁꯤꯔꯕ ꯃꯇꯨꯡꯗ ꯑꯐ ꯐꯠꯇ ꯕꯤꯆꯥꯔ ꯇꯧꯒꯅꯤ, ꯑꯐꯕ ꯇꯧꯔꯦ ꯑꯐꯕ ꯃꯐꯝꯗ ꯂꯩꯒꯅꯤ, ꯐꯠꯇꯕ ꯇꯧꯔꯦ ꯐꯠꯇꯕ ꯃꯐꯝꯗ ꯂꯩꯒꯅꯤ, ꯅꯣꯔꯣꯛꯇ ꯇꯥꯒꯅꯤ, ꯗꯣꯖꯛꯇ ꯇꯥꯒꯅꯤ ꯍꯥꯏꯕ ꯂꯣꯏꯅ ꯃꯁꯤ ꯊꯥꯖꯅꯩꯕ꯫ ꯑꯗꯣ ꯑꯁꯤꯗ ꯅꯠꯇꯅ ꯁꯤꯔꯕ ꯃꯇꯨꯡꯗ ꯕꯗꯅꯥꯝꯁꯨ ꯑꯗꯨꯝ ꯂꯩꯍꯧꯏ꯫ ꯑꯗꯨꯒꯤ ꯃꯃꯥꯗꯣ, ꯑꯗꯨꯒꯤ ꯃꯆꯟꯗꯣ, ꯑꯗꯨꯒꯤ ꯃꯆꯦꯗꯣ ꯁꯨꯃꯥꯏꯅ ꯍꯤꯡꯈꯤꯕ ꯄꯨꯟꯁꯤꯅꯤ ꯍꯥꯏꯗꯅ ꯂꯣꯏꯅ ꯑꯗꯨꯝ ꯍꯥꯏꯅꯔ ꯂꯩꯍꯧꯋꯦꯕ꯫ ꯑꯗꯨꯒꯤ ꯃꯍꯨꯠꯇꯤ, "ꯑꯁꯤ ꯌꯥꯝ ꯐꯕꯅꯦ, ꯑꯗꯨꯒꯤ ꯅꯨꯄꯤꯗꯣ ꯌꯥꯝ ꯐꯕꯅꯦ, ꯑꯗꯨꯒꯤ ꯅꯨꯄꯥꯗꯣ", ꯑꯗꯨ ꯍꯥꯏꯕꯅ ꯍꯦꯟꯅ ꯐꯠꯇꯕ꯭ꯔꯥꯕ? ꯑꯗꯨ ꯑꯩ ꯏꯁꯥ ꯌꯥꯝ ꯐꯩ ꯍꯥꯏꯕꯒꯤ ꯋꯥ ꯅꯠꯇꯦ꯫ ꯐꯃꯤꯟꯅꯁꯦ ꯍꯥꯏꯕꯗꯨꯅꯦ ꯑꯩꯅ ꯍꯥꯏꯁꯤꯗꯤ꯫ ꯁꯥꯎꯒꯅꯨ꯫ ꯚꯤꯗꯤꯑꯣ ꯅꯝꯃꯤꯅꯦ, ꯔꯤꯜꯁ ꯅꯝꯃꯤꯅꯦꯅ ꯌꯥꯝꯅ ꯀꯥ ꯍꯦꯟꯖꯟꯕ ꯇꯧꯕꯁꯨ ꯃꯌꯥꯝ ꯌꯥꯎꯋꯦꯕ꯫ मैं पर्दे की, मैं एक औरत ख़वातून कैसे जीना है, दुनिया में कैसे रहना है, इसका बारे में मैं वीडियो बनाया था। हर औरत पर्दा करना चाहिए। रील्स के चक्कर में, वीडियो के चक्कर में सब नंगी नंगी होकर वीडियो बना रहा है, सब नंगी हो रहा है। तो इसके बारे में मैं समझा रहा था लोगों को, तो आप लोग भी शेयर करना, सब्सक्राइब करना ना भूलें प्लीज़।